ꯍꯧꯖꯤꯛꯁꯤ ꯑꯩꯈꯣꯏ ꯀꯣꯚꯤꯗ-19ꯒꯤ ꯏꯁꯨꯁꯤꯅ ꯑꯩꯈꯣꯏ ꯄ꯭ꯔꯖꯥ ꯁꯦꯛꯁꯟ ꯈꯨꯗꯤꯡꯃꯛꯇ ꯌꯥꯝꯅ ꯑꯆꯧꯕ ꯆꯦꯂꯦꯟꯖ ꯑꯃ, ꯂꯥꯟꯐꯝ ꯑꯃ ꯍꯥꯏꯇꯥꯔꯦ, ꯑꯆꯧꯕ ꯆꯦꯂꯦꯟꯖ ꯑꯃ ꯑꯩꯈꯣꯏ ꯊꯦꯡꯅꯔꯦ꯫ ꯑꯦꯕ꯭ꯔꯤ ꯄ꯭ꯔꯤꯊꯤꯕꯤꯒꯤ ꯃꯐꯝ ꯈꯨꯗꯤꯡꯃꯛ ꯑꯩꯈꯣꯏ ꯃꯐꯝꯁꯤ ꯂꯣꯏ ꯌꯥꯎꯅ꯫ ꯑꯗ ꯄꯥꯔꯇꯤꯀꯨꯂꯔꯂꯤ ꯑꯩꯈꯣꯏ ꯍꯧꯖꯤꯛ ꯑꯩꯈꯣꯏꯒꯤ ꯂꯧꯃꯤ ꯁꯤꯟꯃꯤꯁꯤꯡ, ꯁꯥ ꯁꯟ ꯂꯣꯏꯖꯔꯤꯕ, ꯑꯗꯩ ꯂꯥꯏꯌꯦꯡꯕꯅꯆꯤꯡꯕ ꯀꯩꯗꯧꯕ ꯃꯌꯥꯝ ꯇꯧꯔꯤꯕ ꯑꯁꯤꯒ ꯃꯔꯤ ꯂꯩꯅꯅ ꯐꯥꯔꯃꯔꯁꯤꯡꯁꯨ ꯑꯩꯈꯣꯏ ꯌꯥꯝ ꯋꯥꯔꯦ, ꯀꯣꯛꯇ ꯈꯨꯠ ꯍꯥꯝꯅꯔꯦ ꯍꯥꯏꯕ, ꯇꯣꯉꯥꯟ ꯇꯣꯉꯥꯟꯕ ꯁꯦꯛꯁꯟꯁꯤꯡꯗ ꯊꯣꯛꯏꯕ ꯌꯦꯟ ꯁꯤꯕꯒꯤ, ꯃꯆꯤꯟꯖꯥꯛ ꯐꯪꯕꯒꯤ ꯐꯪꯗꯕꯒꯤ ꯀꯩꯗꯧꯕꯅꯆꯤꯡꯕ ꯃꯌꯥꯝ ꯏꯁꯨ ꯈꯔ ꯑꯩꯈꯣꯏ ꯍꯧꯖꯤꯛ ꯍꯧꯖꯤꯛꯁꯦ ꯑꯩꯈꯣꯏ ꯃꯅꯤꯄꯨꯔꯗ ꯂꯩ꯫ ꯃꯌꯥꯝꯅꯁꯨ ꯑꯗꯨꯝ ꯈꯪꯕꯤꯔꯦ, ꯑꯩꯈꯣꯏ ꯂꯥꯏꯐ ꯁ꯭ꯇꯣꯛꯀꯤ ꯐꯤꯗ ꯐꯣꯗꯔ, ꯃꯤꯠ ꯁꯣꯞꯁꯤꯡ, ꯆꯤꯛꯀꯟꯒꯤ, ꯑꯗꯩ ꯉꯥꯒꯤ ꯂꯩꯔꯤꯕ ꯃꯁꯤ ꯑꯩꯈꯣꯏ ꯁꯪꯒꯣꯝꯒꯤ ꯂꯩꯔꯤꯕ ꯃꯌꯥꯝꯁꯦ ꯑꯩꯈꯣꯏ ꯍ꯭ꯌꯨꯃꯦꯟ, ꯃꯤꯑꯣꯏꯕ ꯑꯩꯈꯣꯏꯒꯤ ꯌꯥꯝꯅ ꯇꯉꯥꯏ ꯐꯗꯕ, ꯑꯩꯈꯣꯏꯒꯤ ꯆꯪꯗ꯭ꯔꯕ ꯌꯥꯗ꯭ꯔꯕ ꯁꯦꯟ ꯊꯨꯝꯒꯤ ꯂꯧꯃꯤꯁꯤꯡꯒꯤ ꯏꯟꯀꯝꯗꯁꯨ, ꯑꯗꯨꯒ ꯃꯥꯒꯤ ꯑꯦꯅꯤꯃꯦꯜ ꯄ꯭ꯔꯣꯇꯤꯟ ꯑꯩꯈꯣꯏꯅ ꯐꯪꯉꯤꯕ ꯁꯣꯔꯁꯁꯨ ꯃꯁꯤꯅ ꯑꯣꯏꯔꯤꯕ꯫ ꯑꯗ ꯍꯧꯖꯤꯛ ꯑꯩꯈꯣꯏꯅ ꯃꯌꯥꯝꯅꯁꯨ ꯑꯗꯨꯝ ꯊꯦꯡꯅꯕꯤꯔꯕꯅꯤ, ꯑꯩꯅꯁꯨ ꯁꯨꯝ ꯍꯧꯖꯤꯛ ꯄꯟꯖꯕꯗꯅꯤ, ꯄꯣꯜꯇ꯭ꯔꯤ ꯃꯤꯠꯁꯤ ꯆꯥꯔꯒ, ꯄꯣꯜꯇ꯭ꯔꯤ ꯃꯤꯠꯁꯤꯗꯒꯤ ꯑꯩꯈꯣꯏꯒꯤ ꯍꯧꯖꯤꯛ ꯍꯧꯖꯤꯛ ꯑꯩꯈꯣꯏ ꯏꯝꯃ꯭ꯌꯨꯅꯤꯇꯤ, ꯑꯩꯈꯣꯏꯒꯤ ꯉꯥꯛꯊꯣꯛꯆꯅꯅꯕꯒꯤ ꯁꯛꯇꯤꯁꯤ, ꯁꯛꯇꯤꯒꯤ ꯃꯔꯨꯑꯣꯏꯕ ꯃꯆꯜꯁꯤꯡ, ꯃꯆꯜ ꯈꯔ ꯄꯣꯜꯇ꯭ꯔꯤ ꯄ꯭ꯔꯣꯇꯤꯟꯁꯤꯗ ꯌꯥꯎꯋꯦ ꯁꯤ ꯑꯩꯈꯣꯏ ꯃꯌꯥꯝ ꯁꯥꯏꯟꯇꯤꯁꯁꯤꯡꯅ ꯄ꯭ꯔꯨꯞ ꯇꯧꯔꯕ ꯄꯣꯠꯅꯤ꯫ ꯏꯝꯃ꯭ꯌꯨꯅꯤꯇꯤꯒꯤ ꯑꯣꯏꯅ ꯑꯩꯈꯣꯏ ꯏꯝꯃ꯭ꯌꯨꯟ ꯀꯟꯈꯠꯅꯅꯕ ꯃꯣꯗꯤꯒꯤ ꯑꯗꯨ ꯇꯧꯁꯤ, ꯑꯗꯥ ꯇꯧꯁꯤ, ꯚꯤꯇꯥꯃꯤꯟ ꯑꯗꯨ ꯆꯥꯔꯗꯤ ꯏꯝꯃ꯭ꯌꯨꯟ ꯀꯟꯈꯠꯂꯤ, ꯑꯗꯨ ꯐꯩ, ꯑꯗꯥ ꯐꯩ ꯇꯧꯔꯤꯁꯤꯗ ꯄꯣꯜꯇ꯭ꯔꯤ ꯃꯤꯠꯁꯤꯃꯁꯨ ꯍꯧꯖꯤꯛ ꯍꯧꯖꯤꯛ ꯇꯣꯉꯥꯟ ꯇꯣꯉꯥꯟꯕ ꯁꯦꯟꯇ꯭ꯔꯦꯜ ꯒꯚꯔꯟꯃꯦꯟꯠꯀꯤ ꯃꯤꯅꯤꯁꯇ꯭ꯔꯤꯒꯤ ꯀꯩꯅꯣꯗꯁꯨ, ꯁꯥꯔꯀꯨꯂꯔꯗꯁꯨ ꯃꯌꯥꯝꯅꯁꯨ ꯑꯗꯨꯝ ꯎꯕꯤꯔꯝꯒꯅꯤ꯫ ꯄꯣꯜꯇ꯭ꯔꯤ ꯃꯤꯠꯁꯤ ꯑꯩꯈꯣꯏ ꯍꯛꯆꯥꯡꯗ ꯌꯥꯝ ꯀꯥꯟꯅꯩ꯫ ꯏꯝꯃ꯭ꯌꯨꯟ ꯁꯤꯁꯇꯦꯝꯁꯤꯁꯨ ꯄꯣꯜꯇ꯭ꯔꯤ ꯃꯤꯠꯁꯤꯗꯒꯤ, ꯆꯤꯛꯀꯟꯁꯤꯗꯒꯤ ꯑꯩꯈꯣꯏ ꯀꯟꯈꯠꯍꯜꯂꯦ꯫ ꯍꯧꯖꯤꯛ ꯍꯧꯖꯤꯛ ꯑꯩꯈꯣꯏ ꯁ꯭ꯇꯦꯠꯇ ꯊꯦꯡꯅꯔꯤꯕ ꯆꯤꯟꯖꯥꯛ ꯂꯩꯇꯕꯒꯤ ꯄ꯭ꯔꯣꯕ꯭ꯂꯦꯝꯁꯤ ꯑꯩꯈꯣꯏ ꯏꯚꯟ ꯑꯩꯈꯣꯏ ꯒꯚꯔꯟꯃꯦꯟꯠꯀꯤ ꯄꯣꯜꯇ꯭ꯔꯤ ꯐꯥꯔꯝ, ꯑꯗꯩꯗꯤ ꯄꯤꯒꯔꯤ ꯐꯥꯔꯝꯅꯆꯤꯡꯕꯁꯨ ꯂꯩꯔꯤ ꯒꯚꯔꯟꯃꯦꯟꯠꯀꯤꯁꯨ꯫ ꯑꯩꯈꯣꯏꯗꯁꯨ ꯈꯔ, ꯑꯩꯈꯣꯏ ꯒꯚꯔꯟꯃꯦꯟꯠꯀꯤ ꯑꯥꯎꯠꯂꯦꯠ, ꯐꯤꯗꯀꯤ ꯒꯚꯔꯟꯃꯦꯟꯠ ꯑꯥꯎꯠꯂꯦꯠꯇꯤ ꯂꯩꯇꯕ ꯍꯧꯖꯤꯛ ꯍꯧꯖꯤꯛꯁꯦ ꯑꯩꯈꯣꯏꯒꯤꯗ꯫ ꯑꯗ ꯃꯁꯤꯗ ꯃꯅꯤꯄꯨꯔ ꯒꯚꯔꯟꯃꯦꯟꯠꯅ ꯀꯩꯅꯣꯗ ꯑꯩꯈꯣꯏꯒꯤ ꯒ꯭ꯔꯣꯁꯔꯤ ꯁꯣꯞꯁꯤꯡ ꯍꯥꯡꯕ, ꯅꯨꯃꯤꯠ ꯅꯨꯃꯤꯠ ꯀꯩꯊꯦꯜ ꯈꯨꯗꯤꯡꯃꯛꯇ ꯒ꯭ꯔꯣꯁꯔꯤ ꯁꯣꯞꯁꯤꯡ ꯑꯇꯩ ꯑꯇꯩ ꯍꯥꯡꯕ ꯅꯨꯃꯤꯠꯁꯤꯡꯁꯤꯗ ꯄꯣꯜꯇ꯭ꯔꯤꯒꯤ ꯐꯤꯗ ꯌꯣꯜꯂꯤꯕ, ꯑꯗꯩꯗꯤ ꯁꯥ ꯁꯟꯒꯤ ꯃꯆꯤꯟꯖꯥꯛ ꯌꯣꯜꯂꯤꯕ ꯗꯨꯀꯥꯟꯁꯤꯡꯁꯨ ꯂꯣꯏꯅ ꯍꯥꯡꯕ ꯌꯥꯅꯅꯕꯒꯤ, ꯍꯥꯡꯕ ꯌꯥꯏ ꯍꯥꯏꯕꯒꯤ ꯑꯣꯔꯗꯔ ꯒꯚꯔꯟꯃꯦꯟꯠꯅꯁꯨ ꯍꯥꯟꯅ ꯊꯣꯛꯑꯒ ꯍꯣꯝꯅ ꯊꯣꯛꯇꯅ ꯂꯩ꯫ ꯃꯌꯥꯝꯁꯨ ꯑꯗꯨꯝ ꯈꯪꯕꯤꯔꯝꯒꯅꯤ꯫ ꯑꯗꯣ ꯃꯇꯝꯗꯨꯗꯗꯤ ꯑꯗꯨꯝ ꯑꯩꯈꯣꯏ ꯂꯩꯔꯤꯕ ꯑꯩꯈꯣꯏꯒꯤ ꯄꯣꯜꯇ꯭ꯔꯤꯒꯤ ꯐꯤꯗ ꯌꯣꯜꯂꯤꯕ ꯄ꯭ꯔꯥꯏꯚꯦꯠꯀꯤ ꯃꯌꯥꯝꯁꯤ ꯂꯣꯏꯅ ꯍꯥꯡꯉꯒ ꯃꯗꯨꯗꯒꯤ ꯂꯩꯅꯕꯅꯤ꯫ ꯑꯗ ꯃꯁꯤꯗ ꯑꯩꯈꯣꯏ ꯁ꯭ꯇꯦꯠꯀꯤ ꯑꯆꯧꯕ ꯏꯁꯨ ꯑꯃꯅ, ꯌꯥꯝ ꯑꯆꯧꯕ ꯀꯩꯅꯣ, ꯆꯦꯂꯦꯟꯖ ꯑꯃꯅ ꯑꯩꯈꯣꯏꯗ ꯁꯥ ꯁꯟꯒꯤ, ꯌꯦꯟꯒꯤ ꯈꯪꯗꯦ, ꯍꯥꯏꯗꯤ ꯑꯣꯛꯀꯤ ꯈꯪꯗꯦ, ꯃꯁꯤꯒꯤ ꯃꯆꯤꯟꯖꯥꯛꯁꯦ ꯁꯨꯡꯅꯅꯕꯒꯤ ꯔꯣ ꯃꯦꯇꯔꯤꯌꯦꯜꯁꯤ ꯑꯩꯈꯣꯏꯗ ꯒ꯭ꯔꯦꯟꯁꯤ ꯃꯔꯥꯡ ꯀꯥꯏꯅ ꯑꯩꯈꯣꯏ ꯁꯤꯗꯩꯁꯤꯗ ꯐꯪꯗꯕ꯫ ꯁꯦ ꯈꯨꯗꯝ ꯑꯣꯏꯅ ꯆꯨꯖꯥꯛꯀ ꯆꯦꯡꯀꯨꯞꯀ ꯑꯩꯈꯣꯏ ꯈꯔ ꯐꯪꯉꯦ, ꯉꯥ ꯃꯀꯨ ꯐꯪꯗꯦ, ꯁꯣꯌꯥꯕꯤꯟ ꯐꯪꯗꯦ, ꯑꯩꯈꯣꯏꯒꯤ ꯀꯩꯅꯣꯁꯦ, ꯅꯨꯡ ꯍꯋꯥꯏ ꯃꯀꯨꯞ, ꯑꯗꯩꯗꯤ ꯇꯣꯉꯥꯟ ꯇꯣꯉꯥꯟꯕ ꯃꯤꯂꯦꯠꯁ ꯃꯌꯥꯝ ꯑꯃ ꯂꯩꯔꯤ꯫ ꯑꯩꯈꯣꯏ ꯁꯨꯡꯕꯁꯤꯗ ꯆꯪꯒꯗꯕ ꯃꯆꯜ ꯃꯌꯥꯝꯁꯦ ꯑꯩꯈꯣꯏ ꯃꯅꯤꯄꯨꯔꯗ ꯒ꯭ꯔꯦꯟꯒꯤ ꯁꯣꯔꯇꯦꯖꯁꯦ ꯂꯩꯕ꯫ ꯑꯗꯨꯅ ꯂꯥꯏꯞꯁ꯭ꯇꯣꯛ ꯐꯤꯠꯁꯤ ꯁꯨꯡꯕꯗ ꯑꯌꯥꯝꯕꯅ ꯁꯤ ꯑꯩꯈꯣꯏ ꯁꯤꯗꯩꯁꯤꯗ ꯑꯌꯥꯝꯕꯅ ꯁꯨꯡꯗ꯭ꯔꯦ꯫ ꯐꯦꯛꯇꯔꯤ ꯈꯔ ꯄ꯭ꯔꯥꯏꯚꯦꯠꯂꯤ, ꯐꯤꯠ ꯃꯤꯛꯁꯤꯡ ꯄ꯭ꯂꯥꯟ ꯈꯔ ꯄ꯭ꯔꯥꯏꯚꯦꯠꯂꯤ ꯈꯔ ꯂꯩ, ꯑꯗꯨ ꯃꯣꯏꯅꯁꯨ ꯁꯨꯡꯗꯅ ꯃꯌꯥꯝ ꯁꯄ꯭ꯂꯥꯏꯕꯨꯗꯤ ꯇꯧꯔꯤ꯫ ꯑꯗ ꯍꯧꯖꯤꯛꯁꯤ ꯑꯩꯈꯣꯏꯗ ꯊꯦꯡꯅꯔꯤꯕ ꯄꯣꯠꯁꯤ ꯀꯝꯄ꯭ꯂꯤꯠ ꯂꯣꯛꯗꯥꯎꯟ ꯑꯃ ꯂꯩꯈꯤꯕꯁꯤꯅ ꯃꯆꯤꯟꯖꯥꯛ ꯌꯣꯜꯂꯤꯕ ꯗꯨꯀꯥꯟꯁꯤꯡꯈꯩꯁꯨ ꯂꯣꯏ ꯂꯣꯟꯕ꯫ ꯃꯄꯥꯟꯗꯒꯤ ꯄꯣꯔꯛꯄꯗꯗꯤ ꯑꯗꯨꯝ ꯃꯌꯥꯝ, ꯑꯩꯈꯣꯏꯅ ꯈꯔ ꯁꯨꯝ ꯊꯤꯖꯤꯟ ꯍꯨꯝꯖꯤꯟꯖꯕꯗ ꯑꯩꯈꯣꯏꯒꯤ ꯄꯨꯔꯥ ꯑꯦꯛꯖꯁꯃꯛꯇꯤ ꯑꯩꯈꯣꯏ ꯂꯩꯔꯤꯕ ꯀꯩꯅꯣꯁꯦ, ꯐꯤꯠꯀꯤ ꯀꯩꯅꯣꯁꯤ ꯑꯦꯛꯖꯁꯇꯤ ꯑꯣꯏꯗ꯭ꯔꯤ꯫ ꯑꯩꯈꯣꯏꯅ ꯈꯔ ꯁꯣꯔꯁ ꯈꯔꯗꯒꯤ ꯑꯩꯈꯣꯏꯅ ꯀꯩꯅꯣ ꯇꯧꯖꯕꯗ꯫ ꯑꯗ ꯗꯨꯀꯥꯟꯁꯦ ꯍꯥꯡꯕ ꯌꯥꯗꯕꯗꯒꯤ ꯐꯥꯔꯃꯔꯁꯤꯡꯅ ꯃꯗꯨ ꯂꯧꯕ ꯂꯥꯛꯄ ꯌꯥꯗꯕ, ꯑꯗꯩꯗꯤ ꯀꯩꯅꯣ ꯂꯩꯕ, ꯑꯗꯩ ꯇ꯭ꯔꯥꯟꯁꯄꯣꯔꯇꯦꯁꯟꯒꯤ ꯈꯨꯗꯣꯡꯆꯥꯗꯕ ꯂꯩꯕ, ꯀꯔꯐ꯭ꯌꯨꯅꯆꯤꯡꯕ ꯂꯩꯕ ꯃꯌꯥꯝꯁꯤ ꯈꯨꯗꯣꯡꯆꯥꯗꯕ ꯈꯔꯗꯤ ꯂꯩꯕꯅꯤ꯫ ꯑꯗꯨꯕꯨ ꯌꯥꯝꯅ ꯏꯟꯗꯤꯌꯥ ꯒꯚꯔꯟꯃꯦꯟꯠꯒꯤ ꯏꯟꯁꯇ꯭ꯔꯛꯁꯟꯗꯁꯨ ꯑꯩꯈꯣꯏꯒꯤ ꯐꯤꯠ ꯃꯤꯛꯁꯤꯡ ꯄ꯭ꯂꯥꯟꯁꯤꯡ, ꯏꯁꯇꯥꯕ꯭ꯂꯤꯁꯃꯦꯟꯠꯁꯤꯡꯁꯤꯗꯤ ꯃꯁꯤꯗꯤ ꯑꯩꯈꯣꯏ ꯑꯦꯁꯦꯟꯁꯤꯌꯦꯜ ꯑꯥꯏꯇꯦꯝ ꯑꯣꯏꯅ ꯂꯧꯗꯅ ꯃꯣꯏꯁꯤꯗꯤ ꯀꯩꯅꯣ ꯇꯧꯍꯟꯒꯅꯨ, ꯊꯕꯛ ꯇꯧꯍꯜꯂꯨ, ꯑꯗꯩ ꯏꯟꯇꯔꯁ꯭ꯇꯦꯠ ꯄꯨꯊꯣꯛ ꯄꯨꯁꯤꯟ ꯌꯥꯍꯜꯂꯨ ꯈꯣꯠꯍꯜꯂꯨ ꯍꯥꯏꯕ ꯏꯟꯁꯇ꯭ꯔꯛꯁꯟꯗꯤ ꯂꯩ꯫ ꯑꯗꯨꯕꯨ ꯁꯤꯆꯨꯋꯦꯁꯟ ꯑꯗꯩꯗꯤ ꯂꯩꯔꯤꯕ ꯁꯤꯆꯨꯋꯦꯁꯟꯗꯨꯒꯤ ꯃꯇꯨꯡ ꯏꯟꯅ ꯒꯚꯔꯟꯃꯦꯟꯠꯅ ꯐ꯭ꯔꯣꯝ ꯇꯥꯏꯝ ꯇꯨ ꯇꯥꯏꯝ ꯃꯔꯝ ꯆꯥꯕ ꯚꯦꯂꯤꯗ ꯑꯣꯏꯕ ꯀꯩꯅꯣꯒꯤ ꯒꯚꯔꯟꯃꯦꯟꯠꯒꯤ ꯁꯥꯏꯠꯇꯒꯤꯁꯨ ꯌꯥꯝ ꯐꯖꯅ ꯒꯚꯔꯟꯃꯦꯟꯠꯅꯁꯨ ꯑꯩꯈꯣꯏ ꯂꯧꯈꯠꯂꯤ, ꯇꯣꯉꯥꯟ ꯇꯣꯉꯥꯟꯕ ꯗꯤꯄꯥꯔꯠꯃꯦꯟꯠ ꯃꯌꯥꯝꯁꯤꯡꯒ ꯃꯔꯤ ꯂꯩꯅꯅ꯫ ꯑꯗ ꯍꯧꯖꯤꯛꯁꯤ ꯑꯩꯈꯣꯏ ꯁꯪꯒꯣꯝꯁꯤꯁꯨ ꯃꯥꯁꯨ ꯏꯁꯦꯟꯁꯤꯌꯦꯜ ꯑꯥꯏꯇꯦꯝꯅꯤ ꯍꯥꯏꯅ ꯑꯗꯨꯝ ꯈꯪꯕꯤꯔꯦ꯫ ꯃꯤꯜꯛ ꯕꯨꯠꯁꯤꯡꯁꯤ ꯑꯩꯈꯣꯏ ꯍꯥꯡꯉꯤ꯫ ꯃꯤꯜꯛ ꯕꯨꯠ, ꯑꯩꯈꯣꯏꯒꯤ ꯁꯦꯟꯇ꯭ꯔꯦꯜ ꯗꯥꯏꯔꯤ ꯄ꯭ꯂꯥꯟꯇ ꯂꯩꯔꯤꯕ ꯑꯩꯈꯣꯏꯒꯤ ꯀꯩꯅꯣꯁꯤꯡꯁꯦ, ꯁ꯭ꯇꯥꯐꯁꯤꯡꯁꯦ, ꯃꯁꯤ ꯁꯪꯒꯣꯝꯁꯦ ꯑꯩꯈꯣꯏ ꯅꯣꯡꯃꯩ ꯆꯪꯗꯕ ꯌꯥꯗ꯭ꯔꯕ ꯑꯦꯅꯤꯃꯦꯜ ꯄ꯭ꯔꯣꯇꯤꯟ ꯌꯥꯝ ꯑꯐꯕ, ꯌꯥꯝ ꯕꯦꯂꯦꯟꯁ ꯑꯣꯏꯕ ꯄꯣꯠꯁꯛ ꯑꯃꯅꯤꯅ, ꯃꯁꯤꯁꯨ ꯑꯩꯈꯣꯏ ꯁꯄ꯭ꯂꯥꯏ ꯇꯧꯅꯅꯕ ꯃꯤꯜꯛ ꯕꯨꯠꯁꯤꯡꯁꯤꯒꯤ ꯊ꯭ꯔꯨꯗ ꯁꯦꯟꯇ꯭ꯔꯦꯜ ꯗꯥꯏꯔꯤ ꯄ꯭ꯂꯥꯟꯇ ꯔꯣꯁꯇꯔ ꯑꯃ ꯇꯧꯔꯒ ꯄꯣꯔꯣꯝꯄꯥꯠꯀꯤꯁꯤꯗ ꯁꯪꯒꯣꯝ ꯑꯩꯈꯣꯏꯅ ꯄꯥꯁꯆꯔꯥꯏꯁ ꯇꯧꯕ, ꯌꯦꯟꯕ ꯈꯣꯠꯄ ꯇꯧꯕ ꯈꯣꯠꯄꯅꯆꯤꯡꯕꯁꯤꯁꯨ ꯑꯩꯈꯣꯏꯅꯁꯨ ꯑꯗꯨꯝ ꯇꯧꯖꯔꯤꯕꯅꯤ꯫ ꯑꯗ ꯍꯧꯖꯤꯛꯁꯤ ꯐꯥꯔꯃꯔꯁꯤꯡꯗ ꯅꯠꯇꯅ ꯁꯦꯛꯁꯟ ꯈꯨꯗꯤꯡꯃꯛꯀꯤ ꯀꯩꯅꯣꯁꯤꯗ ꯂꯣꯏ ꯁꯣꯛꯄꯅꯤ ꯍꯧꯖꯤꯛ ꯂꯩꯔꯤꯁꯦ ꯑꯩꯈꯣꯏ ꯐꯥꯔꯃꯔꯁꯤꯡꯗꯒꯤ ꯀꯩꯅꯣ ꯇꯧꯗꯕꯗ꯫ ꯑꯗꯨꯕꯨ ꯑꯩꯈꯣꯏꯅ ꯌꯥꯝꯅ ꯀꯦꯁ ꯕꯥꯏ ꯀꯦꯁ ꯕꯦꯁꯤꯁꯇ ꯇꯉꯥꯏ ꯐꯗꯕ ꯌꯥꯝꯅ ꯄꯕ꯭ꯂꯤꯛꯇꯒꯤ ꯋꯥꯀꯠ ꯃꯌꯥꯝ ꯑꯃ ꯑꯩꯈꯣꯏꯗ ꯄꯤꯕꯤꯔꯛꯄ ꯂꯩꯔꯦ꯫ ꯐꯤꯗ ꯃꯤꯛꯁꯤꯡ ꯄ꯭ꯂꯥꯟ ꯑꯩꯈꯣꯏꯒꯤ ꯁꯤꯁꯤ ꯂꯩꯔꯦ, ꯃꯆꯤꯟꯖꯥꯛ ꯔꯣ ꯃꯦꯇꯔꯤꯌꯦꯜ ꯑꯩꯈꯣꯏ ꯁꯤ ꯈꯔ ꯂꯩꯔꯦ, ꯑꯩꯈꯣꯏ ꯄꯨꯊꯣꯛꯅꯕ ꯇꯛꯄꯗ ꯈꯣꯠꯄꯗ ꯌꯥꯍꯟꯕꯤꯌꯨ, ꯒꯚꯔꯟꯃꯦꯟꯠꯇꯒꯤ ꯄꯥꯔꯃꯤꯁꯟ ꯂꯧꯕꯤꯌꯨ ꯈꯣꯠꯄꯤꯌꯨ ꯍꯥꯏꯕꯅꯆꯤꯡꯕ ꯑꯩꯈꯣꯏꯒꯤ ꯑꯗꯨꯒꯨꯝꯕꯒꯤ ꯀꯩꯅꯣ ꯈꯔꯁꯨ ꯂꯩꯖꯔꯦ꯫ ꯃꯗꯨꯁꯨ ꯑꯩꯈꯣꯏ ꯒꯚꯔꯟꯃꯦꯟꯠ ꯂꯦꯚꯦꯜꯗ ꯑꯩꯈꯣꯏ ꯄꯨꯊꯣꯛꯑꯒ ꯀꯔꯤ ꯇꯧꯕ ꯌꯥꯒꯦ ꯍꯥꯏꯕꯗꯨꯁꯨ ꯑꯩꯈꯣꯏ ꯌꯦꯡꯖꯒꯦ꯫ ꯍꯧꯖꯤꯛꯁꯤ ꯑꯩꯈꯣꯏ ꯍꯣꯁꯄꯤꯇꯥꯜ ꯗꯤꯁꯄꯦꯟꯁꯔꯤ, ꯚꯦꯇꯤꯅꯔꯤꯒꯤ ꯍꯣꯁꯄꯤꯇꯥꯜ ꯗꯤꯁꯄꯦꯟꯁꯔꯤꯁꯤꯡꯁꯤꯁꯨ ꯑꯩꯈꯣꯏ ꯑꯗꯨꯝ ꯍꯥꯡꯖꯕꯅꯤ꯫ ꯑꯗꯨ ꯍꯥꯡꯕꯒꯤꯗꯤ, ꯇꯧꯕꯒꯤꯗꯤ ꯔꯣꯁꯇꯔ ꯑꯣꯏꯅ, ꯏꯚꯟ ꯗꯥꯏꯔꯦꯛꯇꯔ ꯑꯣꯐꯤꯁꯁꯤ ꯐꯥꯎꯕ ꯑꯩꯈꯣꯏ ꯃꯤꯁꯦ ꯔꯣꯁꯇꯔꯗ ꯁ꯭ꯀꯦꯂꯦꯇꯟ ꯁ꯭ꯇꯥꯐ ꯑꯣꯏꯅ ꯇꯉꯥꯏ ꯐꯗꯕ, ꯀꯥꯗꯕ ꯌꯥꯗꯕ ꯈꯔꯗꯪ ꯀꯥꯍꯜꯂꯒ ꯃꯌꯨꯝ ꯃꯌꯨꯝꯗꯒꯤ ꯁꯨꯍꯜꯂꯛꯄ, ꯇꯉꯥꯏ ꯐꯗ꯭ꯔꯒꯅ ꯀꯧꯕ꯫ ꯑꯗꯨ ꯆꯠꯊꯣꯛ ꯆꯠꯁꯤꯟ ꯀꯔꯤ ꯀꯔꯤ ꯃꯌꯥꯝ ꯒꯚꯔꯟꯃꯦꯟꯠꯀꯤ, ꯑꯩꯈꯣꯏ ꯗꯤꯄꯥꯔꯠꯃꯦꯟꯠꯀꯤ ꯃꯨꯚꯃꯦꯟꯠꯁꯤ ꯁ꯭ꯇꯥꯐꯁꯤꯡꯅ ꯑꯣꯐꯤꯁꯇ ꯂꯥꯛꯄ ꯀꯥꯟꯗ ꯀꯔꯐ꯭ꯌꯨꯒ ꯃꯔꯤ ꯂꯩꯅꯅ ꯁꯝꯇꯥꯏꯝꯁ ꯁꯪꯒꯣꯝ ꯑꯩꯈꯣꯏꯅ ꯗꯤꯁꯇ꯭ꯔꯤꯕ꯭ꯌꯨꯠ ꯇꯧꯕ ꯆꯠꯄ ꯈꯪꯗꯦ, ꯑꯃ ꯑꯃꯗ ꯁꯝꯇꯥꯏꯝꯁ ꯁꯦꯀ꯭ꯌꯨꯔꯤꯇꯤꯒꯁꯨ ꯍꯦꯛ ꯃꯤꯁꯑꯟꯗꯔꯁꯇꯦꯟꯗꯤꯡ ꯊꯣꯛꯅꯕ ꯈꯣꯠꯅꯕ ꯌꯥꯎꯏ꯫ ꯍꯥꯟꯅ ꯌꯥꯎꯔꯝꯕꯗꯨ ꯑꯩꯈꯣꯏ ꯈꯔ ꯃꯈꯩ ꯄꯥꯎ ꯏ ꯁꯦꯀ꯭ꯌꯨꯔꯤꯇꯤꯁꯤꯡꯒ ꯄꯥꯎꯁꯦ ꯐꯥꯎꯅꯖꯔꯒ ꯀꯤꯗꯤ ꯍꯧꯖꯤꯛ ꯐ꯭ꯔꯤ ꯃꯨꯚꯃꯦꯟꯠ ꯑꯃ ꯁ꯭ꯇꯥꯐꯁꯤꯡꯁꯤꯒꯤꯗꯤ ꯈꯔ ꯃꯈꯩ ꯑꯗꯨꯝ ꯄꯤꯕꯤꯔꯦ꯫ ꯑꯩꯈꯣꯏꯅ ꯄ꯭ꯔꯖꯥꯁꯤꯡꯗ ꯇꯧꯖꯅꯤꯡꯉꯤꯕ ꯑꯄꯤꯜꯁꯤ ꯈꯨꯗꯣꯡꯆꯥꯗꯕ ꯍꯥꯟꯅꯗꯒꯤ ꯂꯩꯔꯦ, ꯈꯪꯗꯤ ꯈꯪꯖꯔꯦ ꯐꯤꯗꯀꯤ ꯋꯥꯐꯝꯁꯦ꯫ ꯑꯗ ꯑꯩꯈꯣꯏ ꯄ꯭ꯔꯥꯏꯚꯦꯠꯀꯤ ꯑꯥꯎꯠꯂꯦꯠꯁꯤꯡ ꯈꯔ ꯂꯝꯕꯤꯗ ꯂꯩꯕ ꯐꯤꯗ ꯆꯤꯡꯉꯛꯏꯕ ꯈꯣꯠꯂꯛꯏꯕ ꯈꯔ ꯁꯣꯔꯁ ꯈꯔꯁꯨ ꯑꯩꯈꯣꯏꯅ ꯂꯧꯖꯔꯤ꯫ ꯑꯗ ꯍꯧꯖꯤꯛ ꯍꯧꯖꯤꯛꯃꯛꯁꯤ ꯀꯝꯄ꯭ꯂꯤꯠ ꯂꯣꯛꯗꯥꯎꯟ ꯑꯣꯏꯕꯅꯤꯅ ꯑꯈꯟꯅꯅ ꯐꯤꯗ ꯁ꯭ꯇꯣꯜ, ꯂꯥꯏꯚ ꯁ꯭ꯇꯣꯛꯀꯤ ꯐꯤꯗ ꯁ꯭ꯇꯣꯜ ꯍꯥꯡꯕꯒꯤ ꯋꯥꯐꯝꯁꯤꯃ ꯑꯩꯈꯣꯏ ꯉꯁꯤꯒꯤ ꯂꯥꯛꯄꯤꯔꯤꯕ ꯑꯩꯈꯣꯏꯒꯤ ꯄ꯭ꯔꯖꯥꯒꯤ ꯁꯦꯛꯁꯟꯁꯤꯡꯗꯁꯨ ꯑꯩꯅ ꯍꯥꯏꯖꯅꯤꯡꯉꯤꯁꯦ, ꯑꯩꯈꯣꯏ ꯃꯁꯤꯁꯨ ꯒꯚꯔꯟꯃꯦꯟꯠ ꯂꯦꯚꯦꯜꯗꯁꯨ ꯑꯩꯈꯣꯏ ꯄꯨꯊꯣꯛꯆꯒꯦ꯫ ꯀꯔꯤ ꯀꯔꯝꯕ ꯀꯔꯝꯕ ꯗꯤꯁꯤꯖꯟ ꯂꯧꯕ ꯌꯥꯒꯦ ꯍꯥꯏꯕꯗꯨꯁꯨ ꯑꯩꯈꯣꯏ ꯌꯦꯡꯖꯒꯦ꯫ ꯋꯥꯕꯁꯤꯒꯤꯗꯤ ꯌꯥꯝ ꯅꯨꯡꯉꯥꯏꯇꯦ꯫ ꯑꯩꯈꯣꯏ ꯃꯇꯝ ꯈꯔ ꯋꯥꯔꯤ ꯋꯥꯃꯤꯟꯅꯔꯦ꯫ ꯂꯣꯏꯅꯃꯛ ꯁꯣꯛꯏ, ꯁꯦꯛꯁꯟ ꯈꯨꯗꯤꯡꯃꯛ, ꯑꯩꯈꯣꯏ ꯐꯥꯔꯃꯔꯗ ꯅꯠꯇꯅ ꯇꯣꯉꯥꯟ ꯇꯣꯉꯥꯟꯕ ꯂꯣꯏꯅ ꯁꯣꯛꯄꯅꯤ꯫ ꯌꯥꯝꯅꯁꯨ ꯅꯨꯡꯉꯥꯏꯇꯕ ꯀꯩꯅꯣꯅꯤ ꯍꯧꯖꯤꯛ ꯊꯣꯛꯏꯕ ꯀꯩꯅꯣ, ꯏꯁꯨꯁꯦ, ꯀꯣꯚꯤꯗ-19ꯒꯤ ꯏꯁꯨꯁꯦ꯫ ꯑꯗ ꯍꯧꯖꯤꯛꯁꯦ ꯑꯩꯅ ꯃꯌꯥꯝꯅ ꯍꯥꯏꯕꯤꯔꯤꯕ ꯑꯩꯈꯣꯏ ꯄꯣꯜꯇ꯭ꯔꯤ ꯐꯤꯗ, ꯁꯥ ꯁꯟꯒꯤ ꯃꯆꯤꯟꯖꯥꯛꯁꯤꯡꯒꯤ ꯌꯣꯟꯐꯝꯁꯦ ꯁ꯭ꯄꯦꯁꯤꯌꯦꯜꯂꯤ, ꯄꯥꯔꯇꯤꯀꯨꯂꯔꯂꯤ ꯃꯤꯅꯤꯃꯥꯏꯁ ꯇꯧꯔꯒ ꯃꯐꯝ ꯈꯔꯗꯪꯗ ꯑꯣꯏꯔꯁꯨ ꯀꯩꯅꯣ ꯇꯧꯍꯟꯕꯤꯌꯨ ꯈꯣꯠꯍꯟꯕꯤꯌꯨ ꯍꯥꯏꯕ ꯂꯥꯛꯏꯁꯤꯁꯨ ꯑꯩ ꯑꯗꯨꯝ ꯒꯚꯔꯟꯃꯦꯟꯠ ꯂꯦꯚꯦꯜꯗ ꯑꯩ ꯄꯨꯊꯣꯛꯆꯒꯦ꯫ ꯑꯩꯈꯣꯏ ꯀꯔꯤ ꯇꯧꯕ ꯌꯥꯒꯦ ꯍꯥꯏꯕꯗꯨꯁꯨ ꯑꯩꯈꯣꯏ ꯒꯚꯔꯟꯃꯦꯟꯠꯀꯤ ꯗꯤꯁꯤꯖꯟ ꯏꯟꯁꯇ꯭ꯔꯛꯁꯟꯗꯨꯒꯤ ꯃꯈꯥ ꯄꯣꯟꯅ ꯑꯩꯈꯣꯏ ꯑꯗꯨꯝ ꯇꯧꯖꯒꯦꯅ ꯃꯇꯝ ꯈꯔꯁꯤꯗꯤ ꯑꯩꯈꯣꯏꯁꯨ ꯌꯥꯝ ꯅꯨꯡꯉꯥꯏꯇꯕ, ꯑꯩꯈꯣꯏ ꯀꯅꯥꯁꯨ ꯅꯨꯡꯉꯥꯏꯕꯗꯤ ꯀꯅꯥꯁꯨ ꯂꯩꯇꯦ꯫ ꯍꯧꯖꯤꯛ ꯊꯣꯛꯏꯕ ꯊꯧꯗꯣꯛ ꯋꯥꯊꯣꯛ ꯃꯌꯥꯝꯁꯦ ꯑꯩꯈꯣꯏ ꯂꯣꯏꯅꯃꯛ ꯁꯣꯛꯄꯅꯤ꯫ ꯁꯣꯛꯄ ꯌꯥꯝ ꯂꯩꯇ ꯂꯥꯏꯔ ꯇꯥꯟꯖꯔꯤꯕ ꯐꯥꯔꯃꯔꯁꯤꯡ, ꯑꯗꯩ ꯃꯣꯏꯒꯤ ꯖꯤꯕꯤꯀꯥ ꯑꯣꯏꯖꯔꯤꯕ ꯃꯌꯥꯝꯁꯤꯁꯨ ꯃꯣꯏꯒꯤ ꯆꯥꯅꯅꯕꯒꯤꯕꯨ ꯋꯥꯒꯗ꯭ꯔꯥ, ꯁꯥ ꯎꯆꯦꯛꯁꯤꯡꯒꯤ ꯀꯩꯅꯣꯕꯨ ꯋꯥꯒꯗ꯭ꯔꯥ ꯍꯥꯏꯕ ꯌꯥꯝ ꯅꯨꯡꯉꯥꯏꯇꯕ ꯀꯩꯅꯣꯅꯤ ꯊꯣꯛꯏꯕ ꯊꯧꯗꯣꯛ ꯋꯥꯊꯣꯛ ꯃꯌꯥꯝꯁꯦ꯫ ꯑꯗꯣ ꯃꯁꯤ ꯑꯩꯈꯣꯏꯁꯨ ꯒꯃꯦꯟ ꯂꯦꯚꯦꯜꯗꯒꯤ ꯀꯔꯤ ꯀꯔꯤ ꯇꯧꯕ ꯌꯥꯒꯦ ꯍꯥꯏꯕꯗꯨ ꯃꯌꯥꯝꯗ ꯒꯃꯦꯟꯒꯤ ꯀꯩꯅꯣꯗꯨ ꯄꯨꯊꯣꯛꯑꯒ ꯑꯩꯈꯣꯏ ꯗꯤꯁꯤꯖꯟ ꯑꯃ ꯒꯃꯦꯟꯒꯤ ꯏꯟꯁꯇ꯭ꯔꯛꯁꯟꯗꯨꯒꯤ ꯃꯇꯨꯡ ꯏꯟꯅ ꯑꯩꯈꯣꯏ ꯇꯧꯕ ꯌꯥꯕ ꯇꯧꯖꯒꯦꯅ ꯄ꯭ꯔꯖꯥꯁꯤꯡꯗ ꯁꯨꯃꯥꯏꯅ ꯑꯄꯤꯜ ꯇꯧꯖꯒꯦ꯫